ꯒꯨꯗ ꯏꯚꯤꯅꯤꯡ ꯃꯌꯥꯝ꯫ ꯉꯁꯤꯗꯤ ꯍꯋꯥꯏꯖꯥꯔ ꯈꯔ ꯇꯤꯡꯉꯝꯒꯦ, ꯑꯗꯨꯒ ꯍꯌꯦꯡ ꯐꯨꯠꯀꯦ ꯍꯥꯏꯅ ꯈꯟꯕ꯫ ꯀꯨꯏꯔꯦ ꯍꯋꯥꯏꯖꯥꯔꯁꯨ ꯆꯥꯗꯕ꯫ ꯃꯥ ꯄꯣꯁꯇꯤꯡ ꯑꯣꯏꯈꯤꯕꯗꯒꯤꯀꯣ, ꯏꯊꯟꯇꯁꯨ ꯆꯥꯅꯤꯡꯗꯦ, ꯑꯉꯥꯡ ꯑꯅꯤꯁꯨ ꯀꯌꯥ ꯆꯥꯗꯕꯅꯤꯅ, ꯍꯟꯗꯛꯇꯤ ꯇꯣꯏ ꯇꯣꯏꯅ ꯆꯥꯗ꯭ꯔꯦ, ꯄꯥꯝꯃꯒꯁꯨꯅꯦ꯫ ꯑꯗꯣ ꯏꯅꯥꯎꯄꯤ ꯂꯩꯔꯤꯉꯩꯗ ꯍꯋꯥꯏꯖꯥꯔ ꯈꯔ ꯆꯥꯁꯦꯅ ꯑꯩꯅ ꯇꯤꯡꯒꯦ ꯇꯧꯕ, ꯑꯗꯨꯒ ꯃꯥꯁꯨ ꯂꯥꯛꯀꯅꯤ, ꯃꯥꯁꯨ ꯆꯥꯃꯤꯟꯅꯔꯅꯕ ꯍꯥꯏꯅ ꯉꯁꯤꯗꯤ ꯈꯔ ꯇꯤꯡꯁꯜꯂꯝꯃꯒꯦ꯫ ꯑꯗꯨꯝ ꯂꯣꯏ ꯃꯟꯅ ꯊꯝꯈꯤꯕꯒꯤ, ꯍꯥꯟꯅꯗꯒꯤ ꯃꯟꯅ ꯊꯝꯈꯤꯕ, ꯃꯟꯊꯣꯛꯈ꯭ꯔꯦꯕꯀꯣ, ꯑꯗꯨꯅ ꯁꯤꯠ ꯅꯥꯜꯂꯦ꯫ ꯑꯗꯨꯒ ꯑꯩꯅ ꯕꯣꯇꯜꯗ ꯍꯟꯖꯤꯟ ꯍꯟꯖꯤꯟ ꯊꯝꯈꯤꯕꯗꯣ ꯂꯣꯏꯅ ꯍꯦꯛ ꯍꯥꯞꯆꯜꯂꯦ꯫ ꯑꯗꯨꯒ ꯇꯤꯡꯉꯝꯃꯒꯦ ꯉꯁꯤꯁꯦ꯫ ꯅꯨꯡꯗꯥꯡꯁꯦ ꯇꯤꯡꯉꯝꯃꯗꯤ ꯍꯌꯦꯡ ꯑꯗꯨꯝ ꯐꯨꯠ ꯌꯥꯔꯦ꯫ ꯑꯗꯨꯒ ꯊꯔꯣꯏ ꯉꯁꯥꯏ ꯂꯩꯔꯛꯄꯗꯨꯅꯤ, ꯅꯍꯥꯟꯒꯤ ꯕ꯭ꯂꯣꯛꯇꯨꯒꯤ ꯃꯈꯥ ꯇꯥꯕꯅꯦꯕꯀꯣ ꯃꯌꯥꯝ꯫ ꯉꯁꯤꯒꯤꯁꯤꯅ ꯑꯃꯨꯛ ꯊꯔꯣꯏꯁꯦ ꯌꯦꯡꯉꯣ, ꯄꯦꯀꯦꯠꯇꯨꯝꯗ ꯂꯨꯄꯥ 100ꯅꯦ꯫ ꯑꯄꯨꯝꯕ ꯀꯩꯀꯩ ꯈꯪꯗꯕꯅꯤꯅ ꯏꯁꯤꯡ ꯍꯩꯖꯤꯜꯂꯒ ꯇꯥꯎꯈꯠꯂꯛꯄꯁꯤꯡꯁꯤꯗꯤ ꯑꯄꯨꯝꯕꯅꯦ ꯈꯪꯉꯃꯤꯅ ꯈꯔ ꯃꯟꯊꯣꯛꯄ ꯑꯩꯅ꯫ ꯊꯔꯣꯏꯁꯤꯁꯨ ꯇꯤꯡꯉꯝꯃꯅꯤ꯫ ꯃꯥ ꯂꯥꯛꯄꯕꯨꯗꯤ ꯍꯌꯦꯡ ꯍꯪꯆꯤꯠ ꯂꯥꯛꯇꯣꯏꯅꯦꯕꯀꯣ꯫ ꯑꯗꯨ ꯑꯣꯏꯔꯒꯁꯨ ꯑꯩꯅ ꯑꯗꯨꯝ ꯄꯨꯝꯅ ꯀꯩꯀꯩ ꯆꯠꯇꯅ ꯈꯣꯠꯇꯅ ꯃꯅꯝ ꯅꯝꯊꯤꯕ ꯈꯣꯠꯊꯤꯕ ꯇꯧꯗꯣꯏ ꯁꯔꯨꯛꯄꯨꯗꯤ ꯉꯁꯤ ꯑꯗꯨꯝ ꯇꯤꯡꯉꯝꯃꯒ, ꯍꯌꯦꯡ ꯃꯀꯣꯛ ꯀꯛꯑꯒ, ꯃꯥꯒꯤ ꯀꯩꯅꯣꯗꯣ ꯀꯛꯑ ꯐꯨꯠꯂ ꯑꯗꯨꯝ ꯊꯝꯃꯒꯦ ꯇꯧꯕꯅꯦ, ꯃꯥ ꯂꯥꯛ ꯅꯨꯃꯤꯠꯇ ꯊꯣꯡꯒꯦꯅ꯫ ꯑꯗꯣ ꯇꯤꯡꯉꯝꯃꯦ꯫ ꯑꯗꯨꯒ ꯑꯩꯒ ꯏꯅꯥꯎꯅꯨꯄꯤꯒ ꯑꯃꯨꯛ ꯕꯖꯥꯔꯗ ꯊꯣꯛꯂꯛꯄꯅꯦ꯫ ꯑꯩꯁꯦ ꯀꯩꯀꯩ ꯈꯔ ꯂꯩꯗ꯭ꯔꯦꯕꯀꯣ, ꯑꯥꯂꯨ, ꯇꯤꯜꯍꯧ ꯀꯩꯀꯩ꯫ ꯑꯗꯣ ꯄꯥꯟ ꯂꯩꯔꯝꯃꯦ, ꯂꯨꯄꯥ 30ꯗ ꯍꯥꯏꯔꯝꯕꯩ ꯋꯥꯅꯤ, ꯅꯨꯡꯇꯤꯒꯤꯗꯤ 50, 60 ꯍꯥꯏꯕꯅꯤ꯫ ꯑꯗꯣ ꯂꯨꯄꯥ 30ꯗ ꯍꯥꯏꯔꯝꯕꯗꯣ ꯀꯦꯖꯤ ꯑꯃ ꯄꯨ ꯂꯥꯛꯑꯦ꯫ ꯑꯗꯨꯒ ꯑꯩꯒꯤ ꯅꯥꯏꯇꯤ ꯑꯃ ꯂꯧꯔꯦ꯫ ꯑꯩꯗꯤ ꯁꯥꯕꯁꯤꯗꯀꯣ ꯁꯤꯒꯤ ꯀꯣꯇꯟꯒꯤ ꯅꯥꯏꯇꯤ ꯑꯄꯥꯕ ꯁꯦꯠꯂꯒ ꯇꯨꯝꯕ ꯅꯨꯡꯉꯥꯏꯌꯦꯕꯀꯣ꯫ ꯑꯗꯨꯅ ꯑꯩꯅ ꯅꯥꯏꯇꯤ ꯑꯃ ꯂꯧꯕꯅꯤ, ꯂꯨꯄꯥ 150ꯇꯅꯤꯗ꯫ ꯑꯗꯨꯒ ꯖꯨꯂꯤꯅ ꯑꯗꯨꯝ ꯇꯣꯞ ꯅꯍꯥꯟ ꯁꯤꯗꯒꯤꯅꯦ ꯂꯧꯔꯤꯗꯣ, ꯃꯥꯒꯤ ꯇꯣꯞ ꯑꯅꯤꯗꯣ ꯌꯥꯝꯅꯗꯤ ꯐꯗꯤ ꯐꯖꯩ꯫ ꯃꯥꯁꯨ ꯀꯣꯇꯟꯒꯤ ꯄꯥꯔꯞ ꯄꯥꯔꯞ ꯇꯧꯔꯒ ꯐꯤꯁꯦ ꯑꯊꯥꯕ ꯅꯠꯇꯕꯅꯤꯅ ꯂꯤꯠꯄ ꯅꯨꯡꯉꯥꯏꯌꯦꯅ ꯑꯃꯨꯛ ꯑꯃꯨꯛ ꯌꯦꯡꯕ꯫ ꯑꯗꯨꯒ ꯁꯤꯅ ꯑꯃꯨꯛ ꯈꯨꯗꯥꯡ ꯌꯧꯔꯝꯗꯔꯦ ꯃꯥꯒꯤ ꯁ꯭ꯂꯤꯞꯁꯦ꯫ ꯁ꯭ꯂꯤꯞꯂꯦꯁ ꯍꯥꯏꯒꯗ꯭ꯔꯥ ꯀꯩꯅꯣ, ꯈꯤꯇꯪꯕꯨꯗꯤ ꯍꯥꯞꯄꯦ, ꯂꯦꯁꯄꯨꯗꯤ ꯍꯥꯏꯕ ꯌꯥꯗꯦ꯫ ꯑꯗꯨꯅ ꯅꯍꯥꯟꯒꯤꯗꯨꯅ ꯐꯖꯕ ꯍꯦꯜꯂꯦ ꯍꯥꯏꯅ ꯃꯥ ꯂꯧꯗ꯭ꯔꯦ, ꯌꯦꯡꯗ꯭ꯔꯦ꯫ ꯅꯨꯡꯗꯤ ꯅꯨꯡꯉꯥꯏ, ꯄꯥꯔꯞ ꯇꯧꯔꯒ ꯑꯩꯈꯣꯏꯒꯤ ꯁꯥꯕ ꯀꯥꯟꯗꯗꯤꯅꯦ ꯂꯤꯠꯄꯗꯣ꯫ ꯑꯗꯣ ꯃꯉꯣꯟꯗꯁꯨ ꯑꯗꯨꯝ ꯄꯛꯆꯕ꯫ ꯁꯤ ꯐꯤꯁꯦ ꯁꯨꯔꯒꯀꯣ ꯃꯣꯟ ꯃꯣꯟ ꯂꯥꯎꯔ ꯅꯨꯡꯉꯥꯏꯕꯗꯣ ꯂꯤꯠꯄ꯫ ꯑꯗꯣ ꯃꯥꯁꯦ ꯄꯥꯝꯐꯥꯠꯇ꯭ꯔꯦ, ꯂꯧꯔꯛꯇꯤ ꯂꯧꯔꯛꯇ꯭ꯔꯦ ꯁꯤꯁꯦ꯫ ꯑꯩꯈꯣꯏꯗꯤ ꯈꯨꯗꯥꯡꯁꯦ ꯀꯔꯤ ꯀꯩꯅꯣ ꯃꯥ ꯍꯥꯏꯈ꯭ꯔꯦ, ꯄꯥꯝꯗ꯭ꯔꯕ ꯀꯩꯅꯣ꯫ ꯑꯗꯨꯒ ꯌꯨꯝꯗ ꯍꯜꯂꯛꯑꯦ꯫ ꯑꯩꯈꯣꯏꯅꯤꯁꯨ ꯍꯤꯟꯖꯥꯡ ꯅꯥꯄꯤ ꯈꯔ ꯂꯧꯔꯒ ꯑꯩꯒꯤ ꯅꯥꯏꯇꯤꯅ ꯁꯤꯒ ꯂꯩꯔꯦ ꯅꯥꯏꯇꯤꯁꯦ꯫ ꯇꯥꯏꯁꯟ ꯑꯃꯨꯛ, ꯃꯣꯏꯗꯤ ꯁꯤꯂꯥꯏꯁꯦ, ꯃꯣꯏꯒꯤ ꯁꯤꯂꯥꯏꯁꯦ ꯀꯩ ꯍꯥꯏꯅꯤ, ꯆꯧꯀꯥꯟ ꯆꯧꯀꯥꯟ ꯀꯥꯜꯂ ꯀꯥꯜꯂꯒ ꯂꯥꯝ ꯂꯥꯝꯅ ꯀꯥꯐꯩ ꯂꯥꯝꯕꯩ ꯇꯥꯏꯞꯇ꯫ ꯑꯁꯤ ꯐꯤꯁꯦ ꯍꯧꯖꯤꯛ ꯍꯜꯂꯤꯕꯅꯤꯒ ꯀ꯭ꯔꯦꯛ ꯀ꯭ꯔꯦꯛ ꯂꯥꯎꯔꯦ꯫ ꯐꯖꯅ ꯁꯨꯔꯒ ꯂꯤꯠꯂꯗꯤꯅꯦ ꯑꯗꯨꯝ ꯅꯨꯡꯉꯥꯏꯌꯦꯕ ꯁꯥꯕ ꯀꯥꯟꯗꯗꯤ꯫ ꯀꯅꯥꯒꯨꯝꯕꯅꯗꯤ ꯍꯩꯅꯗꯦ ꯍꯥꯏ, ꯑꯩꯗꯤ ꯑꯗꯨꯝ ꯅꯨꯡꯉꯥꯏ꯫ ꯃꯆꯨꯁꯤꯁꯨ ꯑꯩꯅ ꯉꯧꯕ ꯄꯥꯝꯖꯕꯅꯤꯅꯀꯣ, ꯁꯤꯒꯨꯝꯕ ꯀꯂꯔꯁꯤꯗ, ꯂꯥꯏꯠ ꯀꯂꯔꯁꯤꯗ ꯂꯧꯅꯤꯡꯕ꯫ ꯍꯌꯦꯡ ꯇꯥꯏꯔꯅꯤ, ꯑꯗꯨꯒ ꯁꯨꯗꯣꯛꯑꯒ ꯂꯤꯠꯂꯅꯤ꯫ ꯑꯗꯣ ꯍꯧꯖꯤꯛ ꯆꯥꯛ ꯊꯣꯡꯅꯕ ꯇꯧꯔꯒꯦ꯫ ꯒꯨꯗ ꯃꯣꯔꯅꯤꯡ ꯃꯌꯥꯝ꯫ ꯉꯔꯥꯡꯗꯤ ꯕ꯭ꯂꯣꯛ, ꯉꯔꯥꯡꯗꯨꯒꯤ ꯉꯁꯤ ꯑꯃꯨꯛ ꯑꯌꯨꯛ ꯅꯣꯡꯉꯥꯜꯂꯛꯄꯒꯤ ꯕ꯭ꯂꯣꯛ ꯃꯈꯥ ꯇꯥꯔꯦ ꯃꯌꯥꯝ꯫ ꯑꯩꯈꯣꯏ, ꯑꯩꯒ ꯏꯅꯥꯎꯅꯨꯄꯤꯒ ꯑꯩꯈꯣꯏ ꯁꯣꯅꯨ, ꯄꯔꯨ, ꯁꯣꯅꯨꯁꯨ ꯆꯠꯈ꯭ꯔꯦ ꯁ꯭ꯀꯨꯜ, ꯄꯔꯨꯁꯨ ꯊꯤꯜꯂꯨꯔꯒ ꯍꯜꯂꯛꯑꯦ꯫ ꯑꯩꯈꯣꯏ ꯑꯅꯤꯁꯦ ꯍꯜꯂꯛꯄꯗ ꯉꯔꯥꯡ ꯍꯋꯥꯏꯖꯥꯔ ꯇꯤꯡꯉꯝꯃꯕꯅꯤꯅ ꯍꯋꯥꯏꯖꯥꯔ ꯃꯅꯥ ꯍꯦꯛꯈ꯭ꯔꯁꯦꯅꯀꯣ ꯊꯥꯡꯒ ꯄꯨꯔ ꯂꯥꯛꯏꯅꯤ꯫ ꯑꯗꯨ ꯑꯩꯅ ꯄꯔꯨ ꯊꯤꯟꯕꯗꯨꯗꯀꯣ ꯊꯥꯡ ꯄꯥꯏꯔꯛꯄꯗꯣ ꯆꯀꯨ ꯔꯥꯡ ꯑꯝꯗ ꯌꯣꯝꯃꯛꯄꯅꯤꯗ, ꯆꯦꯔꯪ ꯑꯝꯗ꯫ ꯑꯩꯅ, "ꯑꯁ, ꯃꯤꯅꯒ ꯎꯔꯗꯤ ꯀꯩꯅꯣ ꯅꯨꯄꯤ ꯑꯅꯤꯁꯦ ꯆꯀꯨꯒ ꯄꯥꯏꯔ ꯂꯥꯛꯏ ꯀꯥꯏ ꯈꯟꯒꯅꯤ" ꯍꯥꯏꯕ꯫ ꯏꯅꯥꯎꯄꯤꯒ ꯅꯣꯛ ꯅꯣꯛꯑ ꯂꯥꯛꯑꯦ꯫ ꯄꯔꯨ ꯍꯣꯏꯁꯨ ꯆꯪꯍꯧꯔꯦ, ꯑꯗꯨꯒ ꯑꯩꯅ ꯃꯅꯥꯁꯦ ꯍꯦꯛꯄꯅꯤ꯫ ꯅꯍꯥꯟꯉꯩꯗꯤ ꯅꯣꯡ ꯆꯨꯗꯕꯒꯤ ꯃꯅꯥꯁꯦ ꯉꯣꯁꯣꯛ ꯉꯣꯁꯣꯛ ꯉꯧꯕꯅꯦ, ꯑꯗꯨꯒ ꯍꯧꯖꯤꯛꯇꯤ ꯅꯣꯡ ꯆꯨꯔꯕꯅꯤꯅ ꯃꯅꯥꯁꯦ ꯐꯖꯔꯦ꯫ ꯑꯔꯤꯕ ꯈꯜꯂꯒ ꯑꯩꯅ ꯍꯦꯛꯄꯅꯦꯕ꯫ ꯑꯅꯧ ꯑꯅꯧꯕꯁꯤꯗꯤ, ꯃꯅꯥ ꯑꯅꯧꯕꯁꯤꯗꯤ ꯍꯌꯦꯡ ꯑꯣꯝꯕꯗ ꯈꯥꯆꯣꯛ ꯆꯠꯄ ꯑꯗꯨꯃꯥꯏꯅ ꯇꯧꯔꯦ, ꯑꯗꯨꯅ ꯑꯔꯤꯕ ꯈꯜꯂꯒ ꯑꯩꯅ ꯍꯦꯛꯑꯦ꯫ ꯄꯨꯔꯥ ꯃꯁꯥ ꯑꯣꯏꯅ ꯊꯨꯗꯦꯡ ꯄꯨꯒꯗꯕꯁꯨ ꯆꯥꯏꯔꯨꯗꯣꯏ ꯀꯩꯗꯧꯗꯣꯏꯅꯣ ꯍꯥꯏꯗꯅꯅꯦ, ꯑꯩꯅ ꯃꯅꯥ ꯑꯃꯃꯝꯇ ꯌꯦꯡꯉ ꯌꯦꯡꯉꯒ ꯍꯦꯛꯄꯅꯤ꯫ ꯏꯅꯥꯎꯅꯨꯄꯤꯅ ꯚꯤꯗꯤꯑꯣ ꯂꯧꯔꯛꯏꯌꯦ꯫ ꯑꯗꯣ ꯌꯥꯔꯅꯤꯗ, ꯃꯅꯥꯁꯦ ꯍꯣꯔꯦꯟ ꯁꯦꯡꯅ ꯆꯥꯝꯃꯒ ꯇꯩꯊꯣꯛꯑꯒ ꯑꯣꯝꯃꯨꯔꯅꯤ꯫ ꯑꯗꯨꯒ ꯙꯨꯞ ꯊꯥꯔꯝꯗ꯭ꯔꯦ ꯑꯩꯁꯦ, ꯑꯗꯨꯅ ꯀ꯭ꯔꯤꯁꯅꯆꯨꯔꯥ ꯂꯩꯁꯦ ꯈꯔ ꯍꯦꯛꯈ꯭ꯔꯒꯦ꯫ ꯂꯩ ꯍꯧꯖꯤꯛ ꯊꯤꯕꯒ ꯏꯐꯪ ꯐꯪꯗꯦ꯫ ꯈꯔ ꯍꯦꯛꯑꯒ ꯙꯨꯞ ꯊꯥꯔꯨꯔꯒꯦꯅ꯫ ꯑꯗꯣ ꯂꯩ ꯈꯔꯗꯤ ꯐꯪꯉꯦ ꯂꯝꯕꯤꯗꯁꯨꯀꯣ, ꯅꯥꯄꯨ ꯂꯩꯁꯤꯒ, ꯑꯗꯩꯗꯤ ꯑꯩꯈꯣꯏ ꯔꯥꯅꯤ ꯃꯆꯨ ꯂꯩꯁꯦ ꯀꯩ ꯀꯧꯕꯅꯣ ꯑꯩꯁꯨ ꯍꯦꯛꯇ ꯀꯥꯎꯋꯦ ꯁꯤꯁꯦ꯫ ꯑꯗꯣ ꯙꯨꯞ ꯊꯥꯗꯣꯛꯅꯕ ꯇꯧꯔꯒꯦ꯫ ꯑꯌꯨꯛꯀꯤ ꯑꯉꯥꯡ ꯑꯅꯤ ꯆꯠꯈ꯭ꯔꯕꯅꯤꯅ ꯇꯞꯅ ꯊꯋꯥꯏ ꯌꯥꯎꯅ ꯂꯥꯏ ꯈꯨꯔꯝꯃꯦ꯫ ꯑꯗꯨꯒ ꯑꯩꯒ ꯏꯅꯥꯎꯅꯨꯄꯤꯒꯁꯨ ꯆꯥ ꯊꯛꯄ ꯂꯣꯏꯔꯀꯥꯟꯗ ꯑꯩꯅ ꯍꯋꯥꯏꯖꯥꯔꯁꯦ ꯁꯦꯡꯅ ꯑꯃꯨꯛ ꯆꯥꯝꯊꯣꯛꯑꯦ꯫ ꯑꯀꯨꯞꯄꯗꯨꯅꯦꯕ, ꯍꯋꯥꯏꯖꯥꯔ ꯑꯀꯨꯞꯄꯁꯤꯅꯗꯤ ꯍꯥꯎꯁꯨ ꯍꯥꯎꯏꯀꯣ꯫ ꯑꯗꯣ ꯑꯩꯒꯤ ꯍꯧꯖꯤꯛ ꯉꯔꯥꯡ ꯑꯩꯅ ꯇꯤꯡꯕꯗ ꯕꯣꯇꯜꯗꯣ ꯑꯗꯨ ꯑꯃꯈꯛꯀ ꯂꯩꯔꯦ, ꯑꯇꯩꯗꯤ ꯂꯩꯇ꯭ꯔꯦ꯫ ꯑꯗꯣ ꯐꯪꯉꯗꯤ ꯑꯃꯨꯛ ꯂꯧꯕ ꯍꯥꯏꯗꯨꯅꯤ꯫ 200ꯔ ꯀꯩꯅꯣ ꯀꯦꯖꯤꯗ ꯌꯧꯈ꯭ꯔꯕꯅꯤ꯫ ꯇꯥꯡꯈ꯭ꯔꯦ ꯍꯋꯥꯏꯖꯥꯔꯁꯤꯁꯨ꯫ ꯀꯌꯥꯅꯣ ꯀꯥꯎꯈ꯭ꯔꯦꯗ ꯑꯩꯁꯨ꯫ ꯑꯗꯣ ꯐꯨꯠꯂꯒ ꯊꯝꯃꯝꯃꯒꯦ, ꯑꯗꯨꯒ ꯐꯨꯠꯇꯣꯛꯑꯒꯦ꯫ ꯍꯋꯥꯏꯖꯥꯔ ꯐꯨꯠꯄ ꯍꯥꯏꯁꯤꯗꯤ ꯀꯨꯀꯔꯁꯦ ꯈꯔꯗꯤ ꯃꯁꯛꯁꯦ ꯊꯤꯒꯟꯕꯅꯤ꯫ ꯀꯥꯝꯕ ꯌꯥꯕ ꯐꯖꯅ ꯀꯥꯝꯃꯦ ꯑꯩꯁꯦ, ꯐꯖꯅ ꯀꯥꯝꯃꯦ꯫ ꯁꯤꯇꯤ 24, 20ꯃꯨꯛꯄꯨ ꯁꯨꯔꯝꯃꯅꯤ꯫ ꯑꯗꯨꯒ ꯁꯤ ꯃꯅꯥꯁꯦ ꯑꯩꯒꯤ ꯏꯅꯥꯎꯅꯨꯄꯤꯒ ꯁꯦꯡꯅ ꯀꯩꯅꯣ ꯇꯧꯊꯣꯛꯑꯦ꯫ ꯑꯆꯣꯠꯄ ꯐꯤ ꯑꯃꯅ ꯇꯛꯈꯥꯏꯔꯦ, ꯑꯃꯨꯛ ꯑꯆꯣꯠꯄ ꯐꯤ ꯑꯃꯅ ꯑꯃꯨꯛ ꯇꯛꯈꯥꯏꯔꯦ, ꯑꯀꯪꯕ ꯐꯤ ꯑꯃ ꯇꯩꯊꯣꯛꯑꯦ, ꯂꯪꯇ꯭ꯔꯤꯛ ꯂꯪꯉꯦ ꯍꯧꯖꯤꯛ꯫ ꯃꯀꯣꯛꯀꯤ ꯑꯀꯟ ꯑꯀꯟꯕꯗꯨꯗꯤ ꯑꯩꯅꯀꯣ ꯀꯩꯅꯣ ꯇꯧꯊꯣꯛꯈ꯭ꯔꯦꯕ, ꯀꯛꯊꯠꯈ꯭ꯔꯕ, ꯑꯣꯝꯕꯗ ꯅꯨꯡꯉꯥꯏꯇꯦꯅ꯫ ꯃꯀꯣꯛ ꯍꯥꯏꯒꯗ꯭ꯔꯥ, ꯃꯥꯒꯤ ꯀꯩꯅꯣꯗꯣ꯫ ꯑꯗꯨꯒ ꯃꯨꯜꯂꯦ ꯍꯋꯥꯏꯖꯥꯔꯁꯦ꯫ ꯑꯗꯨꯒ ꯍꯧꯖꯤꯛ ꯑꯣꯝꯅꯕ ꯇꯧꯔꯒꯦ꯫ ꯑꯩꯒꯤ ꯍꯋꯥꯏꯖꯥꯔ ꯌꯣꯝꯕꯒꯤ ꯃꯑꯣꯡ ꯇꯧꯔꯒꯦ꯫ ꯁꯤꯒꯤ ꯇꯥꯋꯦꯜꯁꯦ, ꯖꯨꯂꯤ, ꯅꯪ ꯈꯜꯂꯝꯒꯅꯤ, ꯁꯤ ꯇꯥꯋꯦꯜꯁꯤꯗ ꯌꯣꯝꯁꯨ ꯌꯣꯝꯃꯤ, ꯐꯝꯁꯨ ꯐꯝꯃꯤ꯫ ꯑꯩꯒꯤ ꯃꯌꯥꯝ ꯌꯥꯝꯕꯒꯤꯅꯦꯕꯀꯣ꯫ ꯑꯥꯗꯅ, ꯑꯥꯗ ꯁꯤꯗꯒꯤ ꯃꯈꯥꯗ ꯑꯅꯤ ꯑꯃ ꯂꯩꯁꯤꯅ ꯆꯥꯛ ꯆꯥꯕꯗ ꯐꯝꯅꯅꯕꯒꯤ꯫ ꯑꯗꯨꯒꯩꯗꯤ ꯑꯃꯅ ꯁꯤꯗ ꯀꯩꯅꯣ, ꯃꯦꯆꯤꯟ ꯀꯨꯞ ꯂꯩꯔꯦ꯫ ꯑꯗꯨꯒ ꯑꯇꯩꯁꯨ ꯂꯩꯔꯝꯒꯤꯅꯤ ꯀꯥꯏ ꯀꯥꯏꯗꯅꯣ꯫ ꯑꯗꯨꯒ ꯁꯤꯗꯤ ꯑꯩꯅ ꯍꯋꯥꯏꯖꯥꯔ ꯌꯣꯝꯕꯒꯤ ꯑꯍꯥꯟꯕꯅꯦꯕ꯫ ꯃꯣꯏ ꯑꯐꯪꯕꯁꯦ ꯂꯣꯏ ꯃꯥꯟꯅꯔꯕꯅꯤꯅ ꯃꯤꯅ ꯈꯟꯒꯅꯤ, ꯐꯝꯁꯨ ꯐꯝꯖꯤꯟꯅꯩ꯫ ꯑꯩꯅ ꯃꯤꯉꯣꯟꯗ ꯍꯋꯥꯏꯖꯥꯔ ꯄꯤꯖꯒꯗꯕ ꯑꯣꯏꯔꯁꯨ ꯍꯪꯒꯣꯏꯔꯗꯤꯕꯀꯣ, ꯀꯩꯅꯣ ꯃꯥꯒꯤ ꯇꯥꯋꯦꯜꯁꯤꯝꯗ ꯑꯗꯨꯝ ꯐꯝꯖꯤꯟꯁꯨ ꯐꯝꯖꯤꯜꯂꯤ, ꯑꯗꯨꯁꯨ ꯇꯧꯏ, ꯑꯗꯥꯁꯨ ꯇꯧꯏ ꯀꯥꯏ ꯈꯟꯒꯅꯦꯅ ꯑꯩꯁꯦ ꯑꯗꯨꯝ ꯚꯤꯗꯤꯑꯣ ꯌꯦꯡꯕꯤꯕ ꯏꯆꯤꯜ ꯏꯅꯥꯎꯁꯤꯡꯅꯁꯨ ꯈꯪꯅꯕꯒꯤꯅꯤ꯫ ꯑꯥꯗ ꯂꯩꯔꯤꯁꯤꯅ ꯑꯇꯣꯞꯄꯅꯤ, ꯁꯤꯅ ꯑꯇꯣꯞꯄꯅꯦꯅ꯫ ꯑꯩꯒꯤꯗꯤ ꯁꯨꯃꯥꯏꯅ ꯌꯣꯝꯃꯦ, ꯑꯗꯨꯝ ꯍꯩꯅꯈ꯭ꯔꯦ ꯁꯨꯃꯥꯏꯅ ꯌꯣꯝꯕꯁꯤꯅ꯫ ꯀꯩ ꯍꯥꯏꯕ ꯑꯃꯈꯛ, ꯂꯨꯕꯥꯛ ꯍꯥꯏꯔ ꯀꯩꯅꯣ, ꯑꯗꯨ ꯌꯥꯝ ꯄꯥꯝꯃꯦ ꯑꯩꯁꯨ ꯑꯃꯈꯛꯇꯤ꯫ ꯈꯪꯕ꯭ꯔꯥ ꯖꯨꯂꯤ, ꯂꯤꯟꯒ ꯍꯥꯞꯅꯕꯗꯣ, ꯂꯨꯕꯥꯛ ꯍꯥꯏꯁꯦ? ꯂꯤꯟ ꯍꯥꯞꯄꯒꯤ ꯑꯃꯈꯛ ꯂꯩꯇ꯭ꯔꯥꯅꯦ? ꯑꯗꯨꯗꯣ꯫ ꯑꯗꯨꯒ ꯑꯣꯝꯅꯤ ꯑꯗꯨ꯫ ꯑꯗꯨꯏꯗꯤ ꯅꯨꯡꯁꯥꯗ ꯊꯝꯃꯦ, ꯅꯨꯡꯁꯥꯗ ꯐꯨꯔꯛꯑꯦꯗꯅ꯫ ꯈꯪꯕ꯭ꯔꯥ ꯑꯩꯅ ꯍꯥꯏꯁꯦ, ꯂꯤꯟ ꯍꯥꯞꯅꯕ ꯍꯥꯏꯁꯦ? ꯈꯪꯉꯦ꯫ ꯂꯤꯒꯤ ꯀꯩ ꯀꯩꯅꯣ ꯍꯥꯏꯕꯗꯣ꯫ ꯃꯅꯥ ꯊꯥꯖꯔꯒꯦ꯫ ꯍꯋꯥꯏꯖꯥꯔꯁꯤ ꯎꯕꯗ ꯆꯥꯛ ꯂꯥꯝꯃꯦ꯫ ꯑꯣꯏꯗꯣꯔꯤꯕ ꯉꯁꯤꯗꯤ ꯀꯩꯅꯣ ꯇꯧꯔꯦꯅꯦ, ꯅꯨꯡꯁꯥꯕꯨ ꯁꯥꯗꯦꯅꯦ ꯇꯧꯔꯤꯁꯦ꯫ ꯑꯩ ꯍꯋꯥꯏꯖꯥꯔ ꯑꯣꯝꯃꯦꯅ ꯈꯪꯅ ꯇꯧꯔꯤ ꯃꯥꯏ ꯅꯍꯥꯟꯉꯩ ꯂꯋꯥꯏꯒꯁꯦ ꯂꯥꯛ ꯂꯥꯛꯇꯅ ꯃꯣꯏꯅ ꯅꯨꯡꯁꯥꯁꯤꯗ ꯇꯧꯔꯝꯃꯒ꯫ ꯍꯧꯖꯤꯛ ꯍꯋꯥꯏꯖꯥꯔꯒꯤ ꯌꯨꯝ ꯐꯖꯕ ꯑꯃ ꯁꯥꯕꯤꯔꯅꯤ, ꯃꯅꯥꯅ ꯀꯨꯞꯅ꯫ ꯉꯁꯤꯗꯤ ꯅꯨꯡꯁꯥꯕꯨ ꯊꯣꯛꯇ꯭ꯔꯦ꯫ ꯑꯩꯅ ꯍꯋꯥꯏꯖꯥꯔ ꯑꯣꯝꯗꯣꯔꯦꯅ ꯇꯧꯔꯤꯔꯥ ꯀꯩꯅꯣ? ꯅꯍꯥꯟꯒꯤ ꯅꯨꯡꯁꯥ ꯈꯨꯁꯥꯗꯨꯗꯤ ꯅꯨꯃꯤꯠ ꯅꯤꯅꯤꯗ ꯑꯗꯨꯝ ꯑꯣꯝꯕ ꯌꯥꯔꯗꯕꯅꯤ꯫ ꯉꯁꯤ ꯑꯣꯝꯕ ꯀꯩꯅꯣ ꯑꯣꯏꯗꯤ, ꯃꯥꯒꯤ ꯀꯩ ꯍꯥꯏꯅꯤ, ꯍꯋꯥꯏꯖꯥꯔ ꯀꯔꯤ ꯍꯥꯏꯗꯣꯏꯅꯣ? ꯄꯨꯔꯥ ꯑꯣꯏꯔꯝꯃꯗꯕꯅꯦꯕꯀꯣ꯫ ꯃꯔꯣꯛ ꯃꯔꯦꯛ ꯀꯥꯕ ꯍꯥꯏꯕ꯭ꯔꯥ ꯀꯩꯅꯣ꯫ ꯑꯗꯣ ꯉꯁꯤꯗꯤ ꯑꯩꯅ ꯍꯋꯥꯏꯖꯥꯔ ꯂꯣꯜꯂꯦꯅ ꯇꯧꯔꯤꯔꯥ ꯀꯩꯅꯣ? ꯑꯗꯣ ꯅꯣꯡꯕꯨꯗꯤ ꯆꯨꯕꯁꯨ ꯅꯠꯇꯦ, ꯑꯗꯨꯝ ꯃꯊꯛꯇ ꯇꯤꯟ ꯃꯊꯛꯇ ꯑꯗꯨꯝ ꯊꯝꯕ ꯍꯥꯏꯅꯤ꯫ ꯑꯗꯨꯒ ꯁꯟꯗꯥ ꯇꯥꯔꯒ ꯒ꯭ꯌꯥꯁ ꯊꯥꯔꯒ ꯃꯩ ꯇꯞꯍꯜꯂꯒ ꯈꯥꯡ ꯃꯅꯨꯡꯗꯔ ꯀꯩꯅꯣ ꯑꯗꯨꯃꯥꯏꯅ ꯑꯍꯨꯝ ꯃꯔꯤꯔꯛ ꯌꯥꯏ ꯌꯥꯏꯅ ꯅꯨꯡꯁꯥ ꯊꯝꯗꯗꯤ ꯌꯥꯔꯔꯣꯏ꯫ ꯑꯝꯇ ꯊꯣꯛꯇꯦ꯫ ꯅꯨꯡꯁꯥ ꯀꯟꯅ ꯊꯣꯛꯇ꯭ꯔꯒꯁꯨ ꯇꯤꯟ ꯃꯊꯛꯇ ꯑꯗꯨꯝ ꯍꯥꯏ ꯊꯝꯃꯗꯤ ꯃꯅꯤꯜꯅ ꯉꯥꯏꯍꯥꯛꯇꯪꯗꯤ ꯊꯣꯛꯄꯤꯔꯛꯑꯗꯤ ꯐꯅꯤ꯫ ꯐꯤꯕꯨꯗꯤ ꯑꯗꯨꯝ ꯅꯨꯡꯁꯤꯠꯅ ꯀꯪꯉꯦ, ꯑꯗꯨꯒ ꯁꯤꯁꯦ ꯇꯤꯟ ꯃꯅꯤꯜꯅꯕꯨꯗꯤ ꯑꯗꯨꯝ ꯁꯥꯅꯤꯗ꯫ ꯎꯄꯥꯏ ꯂꯩꯇꯦ, ꯅꯨꯡꯁꯥ ꯊꯣꯛꯇ ꯊꯝꯃꯝꯃꯦ꯫ ꯑꯗꯨꯝ ꯃꯊꯛꯇ ꯅꯣꯡ ꯇꯥꯔꯛꯑꯗꯤ ꯆꯦꯟꯒꯠꯂꯒ ꯂꯧꯁꯜꯂꯨꯗꯣꯏꯅꯤ꯫ ꯍꯧꯖꯤꯛ ꯑꯃꯨꯛ ꯊꯔꯣꯏ ꯀꯛꯑꯁꯤ꯫ ꯊꯔꯣꯏꯁꯦ ꯉꯁꯤꯗꯤ ꯊꯣꯡꯉꯔꯣꯏ꯫ ꯃꯌꯥꯝꯅꯦ ꯆꯦꯡ ꯊꯥ꯫ ꯑꯗꯨꯗꯤ ꯅꯪꯁꯨꯅꯦ, ꯇꯤꯡꯕ ꯑꯩꯉꯣꯟꯗ ꯀꯣꯃꯦꯟꯗ ꯃꯌꯥꯝꯅ ꯍꯥꯏꯔꯛꯈꯤꯕꯅꯦꯕ꯫ ꯑꯩꯈꯣꯏꯒꯤ ꯊꯔꯣꯏ ꯇꯤꯡꯕ ꯃꯅꯨꯡꯗ ꯃꯔꯨ ꯀ꯭ꯔꯤꯛ ꯀ꯭ꯔꯤꯛ ꯌꯥꯎꯗ꯭ꯔꯅꯦ? ꯑꯗꯨꯗ ꯆꯦꯡ ꯈꯔ ꯍꯥꯞꯄꯝꯃꯒ ꯇꯤꯡꯉꯗꯤꯅꯦ ꯊꯣꯛꯂꯛꯑꯦ ꯍꯥꯏꯁꯦ꯫ ꯅꯪ ꯈꯪꯕ꯭ꯔꯥ ꯍꯥꯟꯅꯗꯒꯤ? ꯑꯗꯨ ꯌꯦꯡꯉꯨ ꯀꯌꯥꯝ ꯌꯥꯝ ꯊꯣꯛꯂꯛꯏꯅꯣ ꯌꯦꯡꯉꯨ, ꯃꯆꯥꯒꯤ ꯃꯆꯥ ꯉꯥꯛꯇ ꯌꯦꯡꯉꯨ꯫ ꯑꯣꯊꯣꯔꯛꯏ ꯌꯦꯡꯉꯨ ꯃꯣꯏꯗꯣ꯫ ꯍꯣꯏꯅꯦ, ꯌꯥꯝ ꯀꯨꯏꯅ꯫ ꯎꯕ꯭ꯔꯥ? ꯁꯦ, ꯑꯩꯁꯨ ꯌꯨꯇꯨꯕ ꯇꯧꯕꯗꯒꯤ ꯈꯪꯉꯦ, ꯃꯌꯥꯝꯅ ꯀꯃꯦꯟꯗ ꯍꯥꯏꯔꯛꯄꯗꯒꯤ ꯑꯃ ꯑꯅꯤꯅꯅꯦ꯫ ꯑꯗꯨꯃꯥꯏꯅ ꯆꯦꯡ ꯍꯥꯞꯄꯨ ꯇꯤꯡꯕ ꯀꯥꯟꯗ ꯑꯄꯨꯝꯕ ꯑꯍꯨꯝ ꯃꯔꯤ ꯌꯥꯎꯔꯝꯃꯤꯁꯦ ꯄꯨꯝꯃꯦ꯫ ꯑꯄꯨꯝꯕ ꯌꯥꯎꯔꯝꯃꯦ ꯈꯔ꯫ ꯑꯩꯗꯤ ꯁꯨꯛ ꯌꯥꯝꯃꯦ, ꯀꯅꯥ ꯆꯥꯕ ꯉꯝꯗꯣꯏꯅꯣꯅ ꯈꯜꯂꯦ꯫ ꯑꯄꯨꯝꯕ ꯈꯔ ꯌꯥꯎꯔꯝꯃꯦ꯫ ꯃꯅꯤꯡ ꯀꯛꯑꯒ ꯐꯨꯠꯇꯣꯛꯑ ꯊꯝꯃꯅꯤ꯫ ꯁꯤꯁꯨ ꯄꯨꯝꯃ ꯃꯥꯜꯂꯦ꯫ ꯑꯄꯨꯝꯕꯒꯁꯦ ꯈꯪꯗꯅ ꯄꯨꯁꯤꯜꯂꯒ ꯆꯥꯔꯗꯤ ꯀꯩꯗꯧꯅꯤ? ꯑꯁ, ꯈꯅꯥꯎꯒꯗꯣ ꯑꯣꯅꯤꯡꯉꯦ꯫ ꯑꯃꯈꯛ ꯑꯋꯥꯡꯕ ꯑꯃꯈꯛ ꯂꯩꯔꯝꯕꯅꯤ, ꯀꯥꯏ ꯃꯥꯡꯈ꯭ꯔꯦ ꯈꯪꯗꯦ ꯑꯗꯨꯗꯣ꯫ ꯁꯤꯁꯦ꯫ ꯅꯨꯡꯉꯥꯏꯇꯦ ꯁꯨꯃꯥꯏꯅ꯫ ꯆꯀꯨꯁꯤꯅ ꯑꯣꯏꯅ ꯀꯛꯑꯁꯤꯔ ꯀꯩꯅꯣ? ꯀꯆꯠꯅꯗꯤ ꯐꯗꯣꯏꯅꯤ꯫ ꯀꯆꯠꯇꯤ ꯂꯩꯇꯦ꯫ ꯁꯤ ꯑꯅꯤꯁꯤꯒ ꯄꯨꯟꯁꯤꯟꯒꯦꯅ ꯇꯣꯛꯀꯅꯤ, ꯑꯄꯨꯝꯕꯁꯤꯒ꯫ ꯊꯥꯡ ꯑꯆꯧꯕꯁꯤꯅ ꯅꯨꯡꯉꯥꯏꯇꯅ ꯑꯀꯣꯟꯕꯗ ꯑꯩꯅ ꯆꯀꯨꯁꯤꯅ ꯑꯗꯨꯝ, ꯆꯀꯨꯁꯤꯗꯤ ꯃꯌꯥ ꯑꯗꯨꯝ ꯐꯖꯔꯅꯤ꯫ ꯆꯀꯨꯁꯤꯅ ꯑꯀꯣꯟꯕꯗ ꯀꯛꯑꯦ꯫ ꯎꯄꯥꯏ ꯂꯩꯇꯅ ꯅꯨꯡꯉꯥꯏꯔꯛꯇ꯭ꯔꯕ ꯑꯆꯧꯕꯁꯤꯅ ꯀꯛꯄꯁꯦ꯫ ꯊꯔꯣꯏꯒꯤ ꯃꯅꯤꯡ ꯁꯨꯃꯥꯏꯅ ꯀꯛꯅꯕꯁꯤꯒꯗꯅꯤ꯫ ꯀꯥꯇꯤ ꯅꯠꯇꯦ, ꯀꯔꯤ ꯍꯥꯏ ꯑꯃꯗꯣ? ꯀ꯭ꯋꯥꯆꯞ꯫ ꯀ꯭ꯋꯥꯆꯞ ꯑꯣꯏꯗꯤ ꯆꯞ ꯆꯞ ꯂꯥꯞ ꯆꯞꯄꯒ ꯉꯥꯏꯍꯥꯛꯇꯪꯗ ꯂꯣꯏꯒꯗꯕꯗꯣ꯫ ꯑꯗꯩꯗꯤ ꯃꯈꯥꯗ ꯑꯃꯨꯛ ꯃꯄꯨꯅ ꯇꯣꯛ ꯇꯣꯛ ꯀꯛꯄꯁꯦ ꯇꯥꯔ ꯀꯥꯈꯠꯂꯛꯀꯗ꯭ꯔꯥ ꯍꯥꯏꯅ ꯑꯃꯨꯛ ꯀꯤꯕ꯫ ꯑꯗꯣ ꯊꯣꯡꯕꯨꯗꯤ ꯊꯣꯡꯉꯔꯣꯏ ꯉꯁꯤ ꯊꯔꯣꯏꯁꯦ, ꯐꯨꯠꯇꯣꯛꯑꯒ ꯊꯝꯕ ꯍꯥꯏꯅꯤ꯫ ꯑꯗꯨꯒ ꯊꯔꯣꯏ ꯐꯨꯠꯂꯤꯉꯩꯗ ꯉꯁꯤꯗꯤ ꯑꯩꯈꯣꯏ ꯃꯥꯅ ꯉꯔꯥꯡ ꯅꯨꯡꯗꯥꯡꯁꯨ ꯅꯍꯥꯟ ꯅꯣꯡꯃ ꯑꯃꯒꯁꯨ ꯍꯥꯏꯔꯛꯄꯀꯣ, ꯀꯩꯖꯥꯡ ꯊꯣꯡꯉꯦ ꯍꯥꯏ, ꯁꯥꯕꯁꯤꯗ ꯄꯥꯟ ꯀꯥꯡꯁꯣꯏ, ꯃꯃꯥꯅ ꯄꯥꯟ ꯀꯥꯡꯁꯣꯏ, ꯄꯥꯟ ꯀꯥꯡꯁꯣꯏ ꯍꯥꯏꯔꯒ ꯑꯩꯁꯨ ꯆꯥꯅꯤꯡꯉꯦ꯫ ꯉꯔꯥꯡ ꯄꯥꯟ ꯂꯩꯔꯛꯄꯗꯨꯅꯦ, ꯑꯁꯦ ꯀꯦꯖꯤ ꯑꯃꯗ ꯂꯨꯄꯥ 30ꯗꯣ꯫ ꯑꯩꯅꯀꯣ, ꯃꯤ ꯈꯟꯅꯔꯤꯉꯩꯗꯣ ꯆꯣꯠ ꯆꯣꯠ ꯈꯔꯁꯨ ꯆꯣꯠꯂꯗꯤ ꯂꯦꯡꯉꯤ ꯀꯥꯏꯅ ꯍꯥꯏꯅꯕꯅꯦꯕꯀꯣ꯫ ꯑꯗꯣ ꯂꯨꯄꯥ 30ꯗꯁꯨ ꯍꯣꯡꯃꯟꯕꯗꯨꯗ ꯂꯦꯡꯉꯗꯤ ꯇꯣꯛꯑꯦꯅ ꯈꯜꯂꯦ꯫ ꯑꯗꯣ ꯀꯦꯖꯤ ꯑꯃꯗ, ꯍꯥꯏꯗꯤ ꯄꯥꯟꯁꯤꯗꯤ ꯍꯤꯟꯖꯥꯡ ꯀꯌꯥ ꯊꯣꯛꯇꯕꯅꯦꯕ, ꯍꯥꯏꯗꯤ ꯊꯣꯛꯇꯦꯗꯅ ꯍꯤꯟꯖꯥꯡꯁꯦꯅꯦ꯫ ꯑꯗꯨꯅ ꯍꯥꯐ ꯀꯦꯖꯤ ꯈꯛꯇꯪ ꯂꯧꯔꯛꯀꯗꯕꯁꯨ ꯀꯩꯅꯣ ꯇꯧꯔꯅꯦ, ꯀꯦꯖꯤ ꯑꯃ ꯑꯗꯨꯝ ꯂꯧꯔꯦ꯫ ꯁꯤ ꯀꯔꯤ ꯄꯥꯟ ꯀꯧꯒꯦ, ꯍꯥꯎ ꯄꯥꯟ ꯍꯥꯏꯕ꯭ꯔꯥ ꯀꯔꯤꯅꯣ ꯈꯪꯗꯦꯗ, ꯃꯃꯤꯡ ꯃꯌꯥꯝ ꯂꯩꯕꯅꯤ ꯄꯥꯟꯗꯤ꯫ ꯑꯗꯣ ꯆꯥꯝꯊꯣꯛꯑꯦ꯫ ꯑꯩꯁꯦ ꯁꯦꯡꯅ꯫ ꯑꯗꯨꯒ ꯀꯥꯡꯁꯣꯏ ꯊꯣꯡꯉꯅꯤ, ꯊꯔꯣꯏꯁꯨ ꯀꯩꯅꯣ ꯇꯧꯔꯦ, ꯐꯨꯠꯇꯣꯛꯑꯦ꯫ ꯑꯗꯨꯒ ꯉꯧꯊꯣꯛꯅꯗꯤ ꯍꯧꯖꯤꯛ ꯊꯝꯃꯔꯣꯏ, ꯍꯌꯦꯡ ꯑꯣꯏꯅ ꯉꯧꯔꯒ ꯊꯣꯡꯕꯅ ꯐꯔꯗ ꯃꯥꯜꯂꯦ꯫ ꯑꯗꯨꯝ ꯀꯣꯟ ꯑꯝꯗ ꯍꯥꯞꯆꯤꯜꯂ ꯐ꯭ꯔꯤꯖꯇ ꯊꯝꯈ꯭ꯔꯒꯦ꯫ ꯁꯨꯃꯥꯏꯅ ꯑꯩꯅ ꯀꯩ ꯈꯞꯄꯁꯦ, ꯃꯀꯨ ꯃꯌꯥꯝ ꯑꯃ, ꯃꯥꯒꯤ ꯃꯃꯤꯠꯁꯦ, ꯃꯃꯤꯠ ꯍꯥꯏꯕ꯭ꯔꯥ, ꯃꯃꯥꯏꯁꯦ, ꯃꯥꯒꯤ ꯃꯃꯥꯏꯁꯦ ꯑꯁꯦ ꯊꯣꯛꯂꯛꯑꯦ꯫ ꯑꯃ ꯑꯅꯤꯗꯤ ꯌꯥꯎꯔꯦ, ꯑꯗꯨꯗꯤ ꯌꯦꯇꯨꯝꯅ ꯇꯧꯔꯒ ꯂꯧꯊꯣꯛꯑꯕ ꯑꯩꯅ ꯈꯔꯁꯤꯗꯤ꯫ ꯈꯞꯄꯗ ꯈꯞꯄꯗ ꯃꯅꯨꯡꯒꯤ ꯄꯣꯠꯁꯨ ꯊꯣꯛꯂꯛꯄꯁꯨ ꯌꯥꯎꯔꯦ ꯑꯃ ꯑꯅꯤꯗꯤ꯫ ꯑꯗꯣ ꯄꯥꯟ ꯀꯥꯡꯁꯣꯏ ꯂꯣꯏꯔꯦ ꯑꯩꯒꯤꯁꯦ꯫ ꯄꯥꯟ ꯀꯥꯡꯁꯣꯏ, ꯑꯩꯈꯣꯏ ꯖꯨꯂꯤꯗꯤ ꯃꯍꯤ ꯌꯥꯝꯅ ꯆꯥꯏ, ꯑꯗꯨꯅ ꯑꯩꯅ ꯃꯍꯤ ꯈꯔ ꯀꯩꯅꯣ ꯇꯧꯕꯤꯔꯕ꯫ ꯄꯔꯨ ꯑꯣꯏꯁꯨ ꯍꯣꯔꯦꯟꯗꯤ ꯃꯍꯤ ꯇꯃꯟ꯫ ꯆꯥꯛ ꯇꯣꯛ ꯂꯣꯏꯔꯦ, ꯁꯣꯝꯗ ꯇ꯭ꯌꯨꯁꯟ ꯆꯠꯈ꯭ꯔꯦ꯫ ꯍꯥ? ꯄꯩꯁꯥ ꯄꯨꯔꯕꯣ ꯁꯦꯝꯃꯟꯒꯅꯦ ꯑꯩꯗꯣ? ꯉꯁꯤꯗꯤ ꯇ꯭ꯌꯨꯁꯟ ꯉꯟꯅ ꯀꯧꯔꯦ꯫ ꯃꯈꯨꯠ ꯍꯥꯝꯕꯒꯅꯤ ꯍꯥꯟꯅ ꯆꯠꯂꯤꯁꯦ꯫ ꯁꯥꯏꯠ ꯊꯧꯔꯣ꯫ ꯀꯩꯅꯣ ꯅꯪ ꯁꯤꯗ ꯄꯨꯔ ꯂꯩ? ꯏꯃꯨꯡꯗ ꯆꯠꯁꯤꯔꯥ? ꯑꯩꯈꯣꯏ ꯆꯥ ꯖꯨꯂꯤꯅ ꯇꯥꯛꯄꯤꯕꯗ ꯄꯔꯨ ꯑꯁꯥꯃꯤꯁ 10ꯗ 10ꯒ ꯐꯪꯉ ꯂꯥꯛꯑꯦ, ꯀ꯭ꯂꯥꯁ ꯇꯦꯁ꯫ ꯑꯗꯣ कुछ खिलाओ अच्छा सा। ꯅꯪ ꯁꯤ ꯏꯕ ꯀꯥꯏꯗꯧꯔꯦ? ꯃꯦꯒꯤ, ꯃꯦꯒꯤ, ꯃꯦꯒꯤ꯫ ꯍꯧꯖꯤꯛ ꯅꯪ ꯀꯩ ꯏꯟꯖꯥꯡ ꯆꯥꯒꯦ? ꯆꯥꯛ ꯅꯣꯠꯂ ꯆꯥꯏꯗꯣ ꯀꯅꯥꯅ ꯊꯣꯡꯉꯤꯅꯣ ꯍꯥꯏꯔꯣ? ꯅꯪ ꯏꯟꯖꯥꯡ ꯍꯥꯎꯕ꯭ꯔꯥ ꯍꯥꯏꯔꯣ? वो तो अचापोट है ही नहीं। ꯑꯣ, ꯆꯥꯛꯁꯦ ꯑꯆꯥꯄꯣꯠ ꯅꯠꯇꯦ? चोकोबार बनाएगा ना, दो एक्स्ट्रा चाहिए मेरे को। ꯏꯁ, ꯗꯣ ꯑꯦꯛꯁꯇ꯭ꯔꯥ ꯄꯥꯝꯃꯦ? ꯁꯤ ꯁ꯭ꯀꯨꯜꯗ ꯆꯤꯇꯤꯡ ꯇꯧꯕ꯭ꯔꯥ? ना। ꯑꯗꯣ ꯍꯌꯦꯡ ꯀꯔꯤ? English, EVS. ꯆꯥ ꯖꯨꯂꯤ ꯇꯥꯛꯍꯜꯂꯣ, ꯆꯥ ꯖꯨꯂꯤ ꯇꯥꯛꯄ ꯌꯥꯝ ꯍꯩꯌꯦ꯫ ꯊꯝꯃꯨꯔꯁꯤ꯫ ꯑꯗꯨꯒ ꯍꯧꯖꯤꯛ ꯁꯣꯅꯨꯁꯨ ꯇ꯭ꯌꯨꯁꯟ ꯆꯠꯈ꯭ꯔꯕꯅꯤꯅ ꯑꯩꯒ ꯏꯅꯥꯎꯅꯨꯄꯤꯒ ꯄꯔꯨꯒ ꯀꯣꯏꯕ ꯆꯠꯂꯤꯅꯤ꯫ ꯀꯣꯏꯕ ꯆꯠꯂꯦ ꯍꯥꯏꯗꯤ ꯏꯆꯦ ꯁꯨꯁꯤꯂꯥ ꯍꯣꯏꯗꯤ, ꯏꯆꯦ ꯁꯨꯁꯤꯂꯥꯁꯦ ꯃꯦꯁꯦꯖꯄꯨ ꯊꯥꯔꯛꯑꯦ, ꯐꯣꯟꯁꯨ ꯇꯧꯔꯛꯑꯦ, ꯏꯅꯥꯎꯅꯨꯄꯤꯕꯨ ꯀꯣꯏꯕ ꯄꯨꯕꯤꯔꯛꯎ ꯍꯥꯏꯅꯅꯦ꯫ ꯑꯗ ꯏꯆꯦ ꯁꯨꯁꯤꯂꯥ ꯍꯣꯏꯗ ꯉꯥꯏꯍꯥꯛ ꯁꯟꯗꯥꯒꯤ ꯀꯣꯏꯊꯣꯛꯎꯔꯒꯦ, ꯑꯗꯣ ꯑꯩꯅ ꯁꯤꯗꯒꯤ ꯁ꯭ꯋꯤꯠ ꯂꯧꯒꯦ ꯍꯥꯏꯅ ꯇꯧꯔꯒ ꯗꯨꯀꯥꯟ ꯂꯣꯟ ꯂꯩꯔꯝꯃꯦ ꯇꯧꯔꯤꯁꯦ꯫ ꯁ꯭ꯋꯤꯠꯀꯤ ꯗꯨꯀꯥꯟꯁꯦ ꯍꯥꯡꯗ꯭ꯔꯕ ꯈꯪꯗꯦ, ꯑꯁꯦ ꯍꯜꯂꯛꯄꯗꯁꯨ ꯂꯣꯟꯅ ꯑꯗꯨꯝ ꯂꯩꯔꯝꯃꯦꯕꯀꯣ꯫ ꯑꯗꯣ ꯎꯄꯥꯏ ꯂꯩꯇꯦ, ꯀꯩꯗꯧꯅꯤ, ꯑꯩꯅ ꯏꯆꯦ ꯁꯨꯁꯤꯂꯥꯁꯦ ꯕꯨꯟꯗꯤ ꯂꯗꯨ ꯄꯥꯝꯕꯅꯦꯕꯀꯣ, ꯑꯗꯨ ꯂꯧꯒꯦ ꯍꯥꯏꯅ ꯈꯟꯕ ꯑꯩꯅ꯫ ꯏꯆꯦ ꯁꯨꯁꯤꯂꯥꯁꯨ ꯍꯟꯗꯛꯀꯤ ꯑꯣꯄꯔꯦꯁꯟ ꯇꯧꯔꯤ ꯃꯇꯨꯡꯗꯒꯤ ꯀꯌꯥ ꯂꯥꯛꯇ꯭ꯔꯦ, ꯎꯗꯕꯁꯨ ꯀꯨꯏꯔꯦ꯫ ꯑꯗꯣ ꯏꯆꯦ ꯁꯨꯁꯤꯂꯥꯒꯤ ꯂꯝꯕꯤꯁꯤꯁꯨ ꯏꯪ ꯏꯪ ꯂꯥꯎꯔꯦ, ꯄꯨꯔꯥ ꯔꯣꯗꯁꯨ ꯅꯠꯇ꯭ꯔꯕꯅꯤꯅ ꯅꯨꯡꯉꯥꯏ, ꯏꯪ ꯏꯪ ꯂꯥꯎꯔꯦ꯫ ꯌꯧꯔꯦ, ꯏꯆꯦ ꯁꯨꯁꯤꯂꯥꯒꯤ ꯒꯦꯠꯅꯤ꯫ ꯃꯣꯃꯣ, ꯃꯤ ꯂꯥꯛꯑꯦ, ꯅꯪ ꯃꯤ ꯂꯥꯛꯑꯕꯅꯤꯅ ꯅꯪ ꯑꯃꯨꯛ ꯍꯦꯟꯅ ꯂꯝ ꯍꯦꯟꯕ ꯍꯧꯔꯅꯤ ꯅꯪ꯫ ꯑꯃ ꯌꯦꯡꯉꯨꯅꯦ, ꯍꯧꯗꯣꯡꯗ ꯉꯥꯎꯕꯒꯤ ꯆꯦꯟꯁꯤꯟ ꯆꯦꯟꯁꯤꯟꯅ ꯐꯣꯇꯣ ꯑꯃꯨꯛ ꯅꯝ, ꯚꯤꯗꯤꯑꯣ ꯑꯃꯨꯛ ꯂꯧꯕꯤ ꯇꯧꯔꯤꯁꯦ ꯌꯦꯡꯉꯨꯅꯦ꯫ ꯃꯥꯅ ꯍꯧꯗꯣꯡ ꯂꯨꯅ ꯇꯧꯖꯕꯁꯤꯗꯤ, ꯅꯨꯡꯁꯤꯖꯕꯁꯤꯗꯤꯕ, ꯃꯀꯣꯛꯇ ꯑꯃꯨꯛ ꯍꯣꯠꯄꯤ꯫ ꯖꯨꯂꯤꯅ ꯂꯨꯅ ꯇꯧꯔꯒ ꯌꯦꯡꯉꯨ, ꯑꯩ ꯃꯅꯥꯛꯇ ꯑꯃꯨꯛ ꯂꯥꯛꯑꯦ꯫ ꯑꯩꯗꯤ ꯇꯜꯂꯦꯕꯀꯣ, ꯍꯥꯏꯗꯤ ꯍꯧꯗꯣꯡꯅꯒ ꯊꯦꯡꯉꯒ ꯆꯠꯄꯁꯦ, ꯈꯣꯡꯗꯒ ꯑꯩꯈꯣꯏꯒꯤ ꯃꯥ ꯊꯦꯡꯉ, ꯍꯥꯟꯅꯗꯤ ꯍꯥꯏꯔꯝꯃꯤ, "ꯍꯧꯗꯣꯡ ꯄꯨꯟꯁꯤ ꯂꯧꯔꯤꯅꯤ, ꯊꯦꯡꯍꯟꯒꯅꯨ" ꯀꯥꯏꯅ ꯍꯥꯏꯔꯝꯃꯤ꯫ ꯑꯩꯈꯣꯏ ꯖꯨꯂꯤ ꯍꯣꯏꯗꯤ ꯀꯃꯥꯏꯅ ꯇꯧꯔꯤꯕ ꯈꯪꯗꯦꯕꯣ, ꯑꯩꯗꯤ ꯇꯜꯂꯦ, ꯑꯩꯗꯤ ꯈꯣꯡ ꯊꯥꯡꯒꯠꯂꯦ꯫ ꯏꯆꯦ ꯁꯨꯁꯤꯂꯥ ꯆꯥꯒ ꯃꯌꯥꯝ ꯇꯧꯅ ꯄꯨꯊꯣꯔꯛꯑꯦ, ꯑꯆꯥꯄꯣꯠ, ꯕꯣꯔꯥ, ꯌꯦꯅꯝ ꯕꯣꯔꯥꯒ ꯇꯧꯅ ꯌꯦꯡꯉꯨꯅꯦ, ꯀꯌꯥꯝ ꯌꯥꯝ ꯄꯨꯊꯣꯔꯛꯏꯅꯣ꯫ ꯑꯩꯈꯣꯏ ꯋꯥꯔꯤ ꯅꯨꯡꯉꯥꯏꯕꯗ ꯁꯣꯅꯨ ꯇ꯭ꯌꯨꯁꯟꯗꯩ ꯍꯜꯂꯛꯅ ꯐꯣꯟ ꯇꯧꯔꯛꯑꯦ, ꯃꯥ ꯂꯥꯛꯑꯦꯅ꯫ ꯍꯜꯂꯅꯤ꯫ ꯋꯥꯔꯤ ꯅꯨꯡꯉꯥꯏꯔꯤ ꯏꯆꯦ, ꯑꯩꯈꯣꯏ ꯄꯨꯜꯂꯗꯤꯕ ꯋꯥꯔꯤ ꯃꯇꯝꯁꯦ ꯆꯠꯈꯤ ꯈꯪꯍꯧꯗꯦ꯫ ꯑꯩꯈꯣꯏ ꯄꯔꯨ ꯆꯠꯅꯤꯡꯗ꯭ꯔꯤꯁꯦ ꯌꯦꯡꯉꯨꯅꯦ, ꯃꯁꯛꯁꯦ ꯑꯃꯨꯛ ꯁꯥꯟꯅ ꯂꯩꯅꯤꯡꯉꯤꯕ꯫ ꯄꯔꯨ ꯍꯟꯅꯤꯡꯗ꯭ꯔꯤ ꯃꯥ꯫ ꯅꯨꯡꯉꯥꯏꯔꯦꯀꯣ ꯄꯔꯨ? ꯅꯨꯡꯉꯥꯏꯔꯦ꯫ ꯁꯤꯗ ꯂꯦꯞꯄꯨꯗꯧꯔꯦ꯫ ꯗꯗꯥ ꯌꯦꯡꯍꯜꯂꯨ, ꯒꯥꯔꯤ ꯐꯪꯉꯦ ꯅꯣꯏꯅ꯫ दादा, दादा, ये देख। ꯄꯔꯨ 50 ꯔꯨꯄꯤꯁ ꯂꯝꯕꯤꯗ ꯐꯪꯉꯛꯏꯅꯦ꯫ ꯄꯔꯨ ꯃꯃꯤꯠ ꯌꯥꯝ ꯊꯧꯔꯤ꯫ ये देख। ꯅꯀꯂꯤꯅꯦ ꯈꯪꯉꯦ ꯗꯗꯥꯁꯨ꯫ असली दिख रहा है। ꯑꯩꯗꯤ ꯆꯣꯞꯄꯅꯤꯍꯦ꯫ ꯃꯥ, ꯑꯩꯈꯣꯏ ꯖꯨꯂꯤꯗꯤ ꯗꯨꯀꯥꯟ ꯐꯝꯕꯅꯤꯅ ꯃꯥꯗꯤ ꯈꯪꯕꯖꯥꯠꯅꯤ ꯅꯀꯂꯤꯅꯦꯅ꯫ ꯑꯗꯨꯒ ꯑꯩꯗꯤ पापा, ये देखो। ꯃꯥꯗꯤ ꯈꯨꯟꯗꯦ, ꯑꯗꯨꯒ ꯑꯩꯅ ꯑꯃꯨꯛ ꯈꯨꯟꯕ꯫ ꯑꯗꯨꯒ ꯍꯣꯏ, ꯑꯆꯧ ꯈꯪꯕ꯭ꯔꯥ? ꯂꯨꯄꯥ 50ꯒ ꯇꯥ ꯂꯩꯔꯝꯕ ꯖꯨꯂꯤꯅ ꯅꯀꯂꯤꯅꯦ ꯍꯥꯏꯅ ꯈꯨꯟꯗ꯭ꯔꯤꯕ, ꯈꯪꯉꯕ? ꯑꯩꯅ, "ꯍꯩ, ꯑꯁꯨꯛ ꯌꯥꯝ ꯑꯁꯦꯡꯕꯁꯨ ꯃꯥꯜꯂꯤꯁꯤꯕꯨ" ꯍꯥꯏꯅ ꯈꯨꯜꯂꯨꯔꯦ꯫ ꯈꯨꯃꯥꯟ ꯌꯦꯡꯉꯨꯅꯦ ꯁꯤꯕꯨ, ꯅꯀꯂꯤꯅ ꯀꯔꯤ, ꯑꯣꯔꯤꯖꯤꯅꯦꯜꯅ ꯀꯔꯤꯒ ꯀꯔꯤꯝ ꯈꯪꯗ꯭ꯔꯦ ꯋꯥꯅꯤ ꯑꯩꯗꯤ, ꯃꯝꯕꯗꯨꯗꯗꯤ꯫ ꯀꯩ ꯏꯟꯖꯥꯡꯅꯣ? ꯀꯔꯤ ꯏꯟꯖꯥꯡꯅꯣ? ꯑꯂꯨ ꯉꯧꯕ? ꯑꯂꯨ ꯉꯧꯔꯦ꯫ पापा, ये देखो। पापा ने देख लिया, कितना देखेगा और? ꯑꯗꯣ ꯃꯌꯥꯝ ꯍꯧꯖꯤꯛ ꯍꯜꯂꯛꯑꯕꯅꯤꯅ ꯄꯔꯨ ꯉꯥꯏꯍꯥꯛ ꯂꯥꯏꯔꯤꯛ ꯇꯧꯍꯜꯂꯅꯤ꯫ ꯄꯔꯨ ꯍꯌꯦꯡ ꯇꯦꯁ ꯂꯩ, ꯑꯗꯨꯅ ꯉꯥꯏꯍꯥꯛ ꯌꯦꯡꯍꯜꯂꯅꯤ꯫ ꯃꯥꯁꯦ ꯍꯧꯖꯤꯛ ꯏꯪꯂꯤꯁꯀꯤ ꯀꯣꯏꯁꯟ ꯑꯟꯁꯥꯔ ꯏꯔꯛꯄꯅꯦꯕꯀꯣ꯫ ꯑꯗꯣ ꯑꯩꯈꯣꯏꯒꯤ ꯍꯦꯟ ꯔꯥꯏꯇꯤꯡꯗꯣ ꯎꯐꯥꯠꯇ꯭ꯔꯕ, ꯄꯥ ꯄꯥꯅ ꯄꯦꯟꯁꯤꯜ ꯑꯍꯥꯕꯅ ꯏꯔꯛꯇꯕꯒꯤ ꯑꯩꯅ ꯑꯃꯨꯛꯀ ꯃꯊꯛꯇ ꯏꯁꯜꯂꯨ ꯍꯥꯏꯅ ꯍꯥꯏꯕ꯫ ꯅꯨꯡꯗꯥꯡꯅꯤꯅ ꯑꯃꯨꯛ ꯍꯦꯟꯅ ꯄꯥꯅ ꯎꯗꯕꯒꯤꯀꯣ ꯑꯃꯨꯛ ꯏꯈꯠꯂꯤ꯫ ꯑꯗꯣ ꯄꯔꯨꯁꯨ ꯉꯥꯏꯍꯥꯛ ꯂꯥꯏꯔꯤꯛ ꯇꯥꯛꯄꯤꯔꯅꯤ, ꯆꯥꯛ ꯊꯣꯡꯉꯅꯤ, ꯑꯃꯨꯛ ꯆꯥꯔꯅꯤ ꯃꯌꯥꯝ꯫ ꯑꯗꯣ ꯃꯌꯥꯝ, ꯉꯁꯤꯒꯤꯗꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫